ꯑꯀꯛꯅꯕ ꯄꯥꯎ ꯐꯪꯕꯗꯒꯤ ꯉꯔꯥꯡ ꯅꯨꯡꯊꯤꯜ ꯏꯝꯐꯥꯜ ꯏꯁꯀꯤ ꯀꯣꯡꯕ ꯈꯨꯅꯧꯗ ꯂꯩꯕ ꯁ꯭ꯇꯦꯟꯗꯔꯗ ꯀꯣꯂꯦꯖ ꯃꯌꯥꯗ ꯒꯥꯔꯤ ꯍꯨꯔꯥꯟꯕ ꯃꯤꯑꯣꯏ ꯑꯍꯨꯝ ꯈꯥꯕꯩꯁꯣꯏ ꯁ꯭ꯄꯦꯁꯦꯜ ꯀꯃꯥꯟꯗꯣ ꯌꯨꯅꯤꯠꯀꯤ ꯏꯟꯆꯥꯔꯖ ꯁꯨꯕꯦꯗꯥꯔ L Vivekananda ꯁꯤꯡꯅ ꯂꯨꯆꯤꯡꯗꯨꯅ ꯈꯥꯕꯩꯁꯣꯏ ꯁ꯭ꯄꯦꯁꯦꯜ ꯀꯃꯥꯟꯗꯣ ꯌꯨꯅꯤꯠꯀꯤ ꯇꯤꯝ ꯑꯃꯒ SP railways and in-charge MPS Th ꯀ꯭ꯔꯤꯁꯅꯇꯣꯝꯕꯤ ꯁꯤꯡꯅ ꯂꯨꯆꯤꯡꯕ ꯇꯤꯝ ꯑꯃꯒ ꯂꯣꯏꯅꯅ ꯈꯨꯗꯛꯇ ꯆꯠꯇꯨꯅ ꯐꯥꯒꯠꯈ꯭ꯔꯦ꯫ ꯅꯨꯡꯊꯤꯜ ꯄꯨꯡ 3ꯒ ꯃꯤꯅꯤꯠ 10 ꯇꯥꯕ ꯑꯗꯨꯋꯥꯏꯗ ꯁ꯭ꯇꯦꯟꯗꯔꯗ ꯀꯣꯂꯦꯖ ꯃꯌꯥꯗ ꯂꯩꯕ ꯋꯥꯇꯔ ꯁꯄ꯭ꯂꯥꯏ ꯇꯦꯡꯀꯤ ꯃꯅꯥꯛꯇ ꯊꯤꯕ ꯍꯨꯝꯕꯒꯤ ꯊꯕꯛ ꯆꯠꯊꯕꯗ ꯄꯥꯉꯝꯕꯝ ꯗꯤꯅꯦꯁ, ꯆꯍꯤ 31, ꯑꯄꯣꯛꯄ ꯂꯩꯈꯤꯗ꯭ꯔꯕ P ꯖꯥꯗꯨꯃꯅꯤ, ꯂꯩꯐꯝ ꯀꯣꯡꯕ ꯎꯆꯦꯛꯀꯣꯟꯕꯨ ꯐꯥꯒꯠꯈꯤ꯫ ꯋꯥꯍꯪ ꯄꯥꯎꯍꯪ ꯆꯠꯊꯕꯗ ꯒ꯭ꯔꯦꯇꯔ ꯏꯝꯐꯥꯜ ꯑꯦꯔꯤꯌꯥꯗꯒꯤ ꯒꯥꯔꯤ ꯑꯅꯤ ꯍꯨꯔꯥꯟꯗꯨꯅ ꯂꯤꯂꯣꯡ ꯇꯨꯔꯦꯜ ꯑꯍꯟꯕꯤꯗ ꯂꯩꯕ ꯑꯖꯥꯗ ꯈꯥꯟꯗ ꯌꯣꯟꯊꯣꯛꯈꯤ ꯍꯥꯏꯕꯁꯨ ꯈꯪꯕ ꯉꯝꯈꯤ꯫ ꯄꯥꯉꯝꯕꯝ ꯗꯤꯅꯦꯁꯅ ꯃꯈꯥ ꯇꯥꯅ ꯀꯣꯡꯕ ꯎꯆꯦꯛꯀꯣꯟ ꯂꯥꯏꯀꯣꯜꯗꯒꯤ ꯑꯃꯛꯆꯝ ꯁꯥꯝꯁꯟ ꯁꯤꯡ, ꯆꯍꯤ 30, ꯑꯃꯗꯤ ꯀꯦꯜꯚꯤꯟ ꯂꯩꯁꯥꯡꯊꯦꯝ, ꯆꯍꯤ 23, ꯑꯄꯣꯛꯄ ꯂꯩꯈꯤꯗ꯭ꯔꯕ ꯑꯁꯣꯛ ꯂꯩꯁꯥꯡꯊꯦꯝ, ꯂꯩꯐꯝ ꯋꯥꯡꯈꯩ ꯊꯥꯡꯖꯝ ꯂꯩꯀꯥꯏꯅ ꯏꯝꯐꯥꯜ ꯑꯦꯔꯤꯌꯥꯗꯒꯤ ꯃꯁꯤꯡ ꯌꯥꯝꯂꯕ ꯒꯥꯔꯤ ꯀꯌꯥ ꯍꯨꯔꯥꯟꯕꯗ ꯆꯦꯟꯅꯕꯅꯤ ꯍꯥꯏꯔꯤ꯫ ꯅꯨꯡꯊꯤꯜ ꯄꯨꯡ 3:30 ꯑꯃꯗꯤ ꯄꯨꯡ 4ꯒ ꯃꯤꯅꯤꯠ 10 ꯆꯠꯄ ꯃꯇꯝꯗ ꯃꯤꯑꯣꯏ ꯑꯅꯤ ꯑꯁꯤꯕꯨꯁꯨ ꯐꯥꯒꯠꯈꯤ꯫ ꯐꯥꯒꯠꯂꯕ ꯃꯤꯑꯣꯏꯁꯤꯡ ꯃꯈꯥ ꯇꯥꯕ ꯑꯦꯛꯁꯟ ꯂꯧꯈꯠꯅꯕꯒꯤꯗꯃꯛꯇ ꯏꯔꯤꯜꯕꯨꯡ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫